ꯑꯕꯦꯝꯃ, ꯉꯁꯤ ꯑꯩꯒꯤ ꯃꯃꯥꯡꯗ ꯑꯣꯏꯂꯤꯕꯁꯤꯕꯨ ꯀꯔꯤꯅꯣ? ꯃꯁꯤꯒꯤ ꯃꯤꯀꯨꯞꯁꯤꯗ ꯊꯦꯡꯅꯅꯕꯒꯤꯗꯃꯛꯇꯔꯣ ꯅꯪꯅ ꯏꯐꯝꯗꯒꯤ ꯂꯣꯠꯈ꯭ꯔꯤꯕ? ꯀꯔꯤꯒꯤꯅꯣ ꯅꯪꯅ ꯇꯨꯃꯤꯟ ꯂꯩꯔꯤꯁꯤꯕꯣ? ꯑꯃꯨꯛꯇꯗꯤ ꯈꯨꯝꯃꯛꯎ, ꯀꯩꯗꯧꯔꯒꯦ? ꯑꯩꯕꯨ ꯑꯃꯨꯛꯇ ꯀꯧꯔꯛꯎ ꯉꯁꯤꯗꯤ. ꯅꯪꯅ ꯅꯨꯡꯁꯤꯕ ꯅꯨꯡꯁꯤꯕ ꯍꯥꯏꯅ ꯀꯧꯕꯗꯣ ꯑꯩ ꯉꯁꯤꯗꯤ ꯌꯥꯝ ꯇꯥꯅꯤꯡꯂꯦ. ꯅꯪꯅ ꯍꯥꯏꯕ ꯈꯨꯗꯤꯡ ꯌꯥꯔꯒꯦ. ꯑꯩ ꯅꯪꯕꯨ ꯌꯥꯝ ꯅꯨꯡꯁꯤꯌꯦ. ꯑꯩ ꯅꯪꯕꯨ ꯊꯥꯗꯣꯛꯄ ꯉꯝꯃꯣꯏ ꯑꯕꯦꯝꯃ. ꯑꯩ ꯅꯪ ꯊꯥꯗꯣꯛꯄ ꯉꯝꯃꯣꯏꯌꯦ. ꯑꯩꯅ ꯀꯧꯔꯤꯁꯦ ꯑꯃꯨꯛꯇ ꯈꯨꯝꯃꯨ, ꯀꯩꯗꯧꯔꯒꯦ ꯅꯪꯕꯨ? ꯑꯩ ꯌꯥꯝ ꯋꯥꯔꯦ.